Hello, welcome back to my channel, Seven Speed Manipur. ꯉꯁꯤ ꯑꯅꯧꯕ ꯚꯤꯗꯤꯑꯣ ꯑꯃꯒ ꯂꯣꯏꯅꯅ ꯑꯃꯨꯛ ꯃꯌꯥꯝꯒꯤ ꯃꯐꯝꯗ ꯑꯃꯨꯛ ꯂꯥꯛꯆꯔꯦ꯫ ꯑꯗꯣ ꯉꯁꯤꯒꯤ ꯍꯥꯏꯔꯤꯕ ꯑꯩꯈꯣꯏꯒꯤ ꯒꯥꯔꯤꯁꯤ ꯀꯅꯥꯒꯨꯝꯕ ꯏꯆꯤꯟ ꯏꯅꯥꯎꯁꯤꯡ ꯈꯣꯏꯗꯥꯕ ꯑꯩꯈꯣꯏ ꯄꯥꯝꯕ ꯌꯥꯎꯔꯒꯗꯤ, ꯍꯦꯟꯅ ꯑꯀꯨꯞꯄ ꯃꯔꯣꯜ ꯈꯪꯅꯤꯡꯉꯒꯗꯤ ꯑꯩꯈꯣꯏꯒꯤ ꯇꯣꯌꯣꯇꯥꯒꯤ ꯁꯣꯔꯨꯝ ꯘꯔꯤꯗ ꯂꯩꯕ ꯑꯗꯨꯗ ꯂꯥꯛꯄꯤꯔꯒ ꯗꯤꯇꯦꯜꯁꯁꯨ ꯈꯪꯕꯤꯕ ꯌꯥꯒꯅꯤꯀꯣ꯫ ꯚꯤꯗꯤꯑꯣꯁꯤ ꯁꯕꯁꯀ꯭ꯔꯥꯏꯕ, ꯂꯥꯏꯛ ꯑꯦꯟ ꯁꯤꯌꯔ ꯁꯣꯏꯅ ꯁꯣꯏꯅ ꯇꯧꯁꯟꯕꯤꯔꯝꯃꯣ꯫ ꯚꯤꯗꯤꯑꯣꯁꯤ ꯃꯈꯥ ꯇꯥꯅ ꯑꯩꯈꯣꯏꯒꯤ ꯅꯣꯇꯤꯐꯤꯀꯦꯁꯟ ꯑꯞꯗꯦꯠ ꯂꯥꯛꯅꯕꯒꯤꯗꯃꯛꯇ ꯕꯦꯜ ꯑꯥꯏꯀꯟꯁꯨ ꯄ꯭ꯔꯦꯁ ꯇꯧꯕꯤꯌꯨꯀꯣ꯫ ꯑꯗꯨꯗꯤ ꯚꯤꯗꯤꯑꯣꯁꯤ ꯍꯧꯔꯁꯤꯀꯣ꯫ ꯑꯍꯥꯟꯕꯗ ꯑꯩꯈꯣꯏꯒꯤ ꯚꯤꯗꯤꯑꯣꯁꯦ ꯃꯃꯥꯡꯂꯣꯝꯗꯒꯤ ꯍꯥꯟꯅ ꯍꯦꯛꯇ ꯑꯗꯨꯝ ꯎꯠꯆꯔꯛꯑꯒꯦ꯫ ꯑꯗꯣ ꯃꯃꯥꯡꯂꯣꯝꯗꯒꯤ ꯎꯠꯇ꯭ꯔꯤꯉꯩꯗ ꯃꯥꯒꯤ ꯒꯥꯔꯤꯁꯤꯒꯤ ꯑꯩꯈꯣꯏꯒꯤ ꯁꯣꯁꯦ ꯍꯥꯟꯅ ꯌꯦꯡꯕꯤꯌꯨꯀꯣ꯫ ꯁꯣꯁꯦ ꯁꯨꯃꯥꯏꯅ ꯇꯧꯒꯅꯤ, ꯁꯤꯝꯄꯜ꯫ ꯑꯁꯤ ꯑꯗꯨꯝ ꯃꯥꯒꯤ ꯕꯦꯖꯤꯡꯁꯤ ꯂꯩꯔꯦꯀꯣ, ꯇꯨꯡꯗ ꯇꯣꯌꯣꯇꯥꯒꯤ, ꯑꯗꯨꯒ ꯂꯣꯛ ꯑꯦꯟ ꯑꯟꯂꯣꯛ ꯁꯤꯅꯤꯀꯣ ꯌꯥꯎꯔꯤꯁꯦ꯫ ꯒꯥꯔꯤꯁꯦ ꯑꯟꯂꯣꯛ ꯑꯃꯨꯛ ꯇꯧꯒꯦꯀꯣ꯫ ꯁꯨꯃꯥꯏꯅ ꯈꯣꯡꯉꯛꯀꯅꯤꯀꯣ꯫ ꯑꯗꯣ ꯌꯦꯡꯁꯤꯀꯣ, ꯃꯥꯒꯤ ꯐꯤꯆꯔꯁꯤꯡ, ꯑꯗꯩ ꯃꯥꯒꯤ ꯑꯩꯈꯣꯏꯒꯤ ꯀꯔꯤ ꯀꯔꯤ ꯃꯥꯒꯤ ꯃꯅꯨꯡꯒꯤ ꯁ꯭ꯄꯦꯁ, ꯀꯝꯐꯣꯔꯠ ꯃꯌꯥꯝꯗꯣ ꯂꯣꯏ ꯄꯨꯂꯞ ꯑꯩ ꯗꯤꯇꯦꯜꯁ ꯑꯣꯏꯅ ꯋꯥꯛ ꯑꯔꯥꯎꯟ ꯇꯧꯔꯒ ꯃꯊꯪ ꯃꯊꯪ ꯍꯥꯏꯖꯔꯛꯑꯒꯦ꯫ ꯑꯗꯣ ꯑꯍꯥꯟꯕꯗ ꯀꯣꯏꯅ ꯆꯠꯂꯒ ꯑꯃꯨꯛ ꯌꯦꯡꯊꯣꯛꯁꯦ, ꯀꯃꯥꯏꯅ ꯇꯧꯒꯦ ꯍꯥꯏꯕꯗꯣ ꯒꯥꯔꯤꯁꯤꯒꯤ ꯂꯨꯛꯁꯦꯀꯣ꯫ ꯑꯗꯣ ꯁꯤꯁꯦ ꯑꯩꯈꯣꯏꯒꯤ ꯇꯣꯌꯣꯇꯥꯒꯤ ꯑꯩꯈꯣꯏꯒꯤ ꯏꯅꯣꯚꯥꯒꯤ ꯍꯥꯏ ꯀ꯭ꯔꯣꯁ ꯍꯥꯏꯅ ꯑꯃ ꯇꯣꯌꯣꯇꯥꯒꯤ ꯑꯃ ꯂꯩꯗꯅ, ꯑꯗꯨꯒꯤ ꯗꯤꯖꯥꯏꯟꯁꯨ ꯑꯗꯨꯝ ꯂꯨꯛꯁꯦ ꯍꯥꯏꯐꯦꯠ ꯃꯥꯜꯂꯦꯕꯀꯣ꯫ ꯈꯤꯇꯪ ꯍꯥꯏꯐꯦꯠ ꯍꯥꯏꯔꯞ ꯍꯥꯏꯇꯥꯔꯦ, ꯃꯣꯏ ꯐꯦꯃꯤꯂꯤ, ꯑꯩꯈꯣꯏ ꯀꯝꯄꯅꯤ, ꯇꯣꯌꯣꯇꯥ ꯀꯝꯄꯅꯤꯒꯤ ꯂꯨꯛꯁ ꯑꯃ ꯈꯤꯇꯪ ꯍꯥꯏꯐꯦꯠ ꯆꯪꯂꯞ ꯇꯧꯋꯦꯕꯀꯣ꯫ ꯑꯗꯣ ꯁꯤ ꯑꯩꯈꯣꯏꯒꯤ ꯃꯥꯔꯨꯇꯤ ꯁꯨꯖꯨꯀꯤꯗꯤ ꯍꯥꯏꯔꯒꯅ ꯏꯔꯇꯤꯒꯥꯗꯣ, ꯏꯔꯇꯤꯒꯥꯒ ꯃꯣꯏꯁꯦ ꯀꯩꯅꯣꯅꯦ, ꯁꯦꯝ ꯑꯩꯈꯣꯏ ꯀꯩ ꯍꯥꯏꯇꯥꯔꯦ, ꯆꯞ ꯃꯥꯟꯅꯩꯀꯣ꯫ ꯑꯩꯈꯣꯏꯒꯤ ꯗꯥꯏꯃꯦꯟꯁꯟꯗ, ꯏꯟꯖꯤꯟꯗ ꯀꯩꯗ ꯑꯗꯨꯝ ꯂꯣꯏ ꯆꯞ ꯃꯥꯟꯅꯩ꯫ ꯑꯗꯣ ꯍꯥꯏꯔꯤꯕ ꯒꯥꯔꯤꯁꯤ ꯑꯩꯈꯣꯏ ꯇꯣꯌꯣꯇꯥꯒꯤ ꯔꯨꯃꯤꯌꯣꯟ ꯍꯥꯏꯕ, ꯍꯥꯏꯔꯤꯕ ꯃꯈꯜꯒꯤ ꯑꯗꯨ ꯒꯥꯔꯤꯗꯨ ꯑꯣꯏꯗꯣꯏꯅꯤꯀꯣ꯫ ꯑꯗꯣ ꯃꯥꯁꯦ 7 ꯁꯤꯇꯔ ꯍꯥꯏꯒꯗ꯭ꯔꯥ, 7 ꯁꯤꯇꯔꯀꯣ꯫ ꯑꯗꯣ ꯁꯤꯅꯤ ꯃꯥꯒꯤ ꯐ꯭ꯔꯟ ꯂꯨꯛꯁ ꯍꯥꯏꯕ ꯇꯥꯔꯦ꯫ ꯁꯤꯅꯤ꯫ ꯑꯗꯣ ꯑꯩ ꯍꯥꯏꯐꯦꯠ ꯀꯣꯏꯅ ꯍꯥꯏꯐꯦꯠ ꯃꯅꯤꯡꯁꯨ ꯑꯃꯨꯛꯇꯪ ꯍꯥꯟꯅ ꯌꯦꯡꯍꯜꯂꯛꯀꯦꯀꯣ꯫ ꯁꯤꯅ ꯁꯥꯏꯠꯇ ꯁꯨꯃꯥꯏꯅ ꯎꯒꯅꯤ꯫ ꯁꯤꯅ ꯃꯅꯤꯡꯒꯤ ꯂꯨꯛꯁ ꯁꯨꯃꯥꯏꯅ ꯇꯧꯒꯅꯤꯀꯣ꯫ ꯑꯗꯣ ꯍꯥꯏꯔꯤꯕ ꯁꯤꯒꯤ ꯒꯥꯔꯤꯁꯦ ꯑꯩꯈꯣꯏꯒꯤ ꯃꯥꯁꯦ ꯑꯩꯈꯣꯏ ꯚꯦꯔꯤꯌꯦꯟꯁꯦ ꯃꯈꯜ ꯑꯩꯈꯣꯏꯒꯤ ꯑꯦꯔꯇꯤꯒꯥꯗꯗꯤ ꯑꯩꯈꯣꯏꯒꯤ LXI, ꯑꯗꯒꯤ VXI, ꯑꯗꯒꯤ ZXI, ZXI plus ꯍꯥꯏꯅ ꯁꯨꯃꯥꯏꯅ ꯃꯥꯒꯤ ꯚꯦꯔꯤꯌꯦꯟꯁꯦ ꯂꯩꯗꯅꯀꯣ꯫ ꯁꯤꯗꯩꯁꯤꯗꯅ ꯑꯃꯨꯛ ꯃꯥꯒꯤ SVG ꯍꯥꯏꯅ ꯁꯨꯃꯥꯏꯅ ꯃꯈꯜꯁꯦ ꯂꯩꯌꯦꯕꯀꯣ꯫ ꯑꯗ ꯕꯦꯁ ꯃꯣꯗꯦꯜꯁꯤꯗ ꯃꯣꯏ LXIꯒꯤ ꯃꯥꯒꯤ ꯀꯩꯅꯣꯗꯣ ꯑꯗꯨꯗꯗꯤ, ꯑꯗꯨꯒ ꯁꯤꯗꯩꯗ Eꯒ ꯃꯥꯟꯅꯗꯣꯏꯅꯦꯕ꯫ ꯑꯗꯣ Eꯗꯨ ꯁꯤꯗ ꯌꯥꯎꯗ꯭ꯔꯦꯕꯀꯣ, ꯕꯦꯁꯇ ꯌꯥꯎꯗ꯭ꯔꯦ꯫ ꯑꯗꯣ ꯄ꯭ꯔꯥꯏꯁ ꯄꯣꯏꯟꯠꯇ ꯌꯦꯡꯉꯒꯁꯨ ꯁꯤ ꯑꯩꯈꯣꯏꯒꯤ ꯑꯗꯨꯝ ꯍꯥꯏꯐꯦꯠ ꯂꯣꯏ ꯃꯥꯟꯅꯒꯗꯣꯏꯅꯤꯀꯣ꯫ ꯑꯗꯣ ꯁꯤꯗꯩꯗ ꯁꯤꯅ ꯑꯃꯨꯛ ꯈꯤꯇꯪ ꯍꯦꯜꯂꯛꯀꯅꯤ, ꯍꯥꯏꯗꯤ ꯁꯤꯗꯩꯗ ꯑꯩꯈꯣꯏꯒꯤ ꯇꯣꯉꯥꯟꯕ ꯑꯩꯈꯣꯏꯒꯤ ꯃꯥꯔꯨꯇꯤ ꯁꯨꯖꯨꯀꯤꯒ ꯇꯣꯌꯣꯇꯥꯒꯤ ꯈꯤꯇꯪ ꯈꯦꯠꯅꯔꯤꯁꯦ, ꯃꯥꯒꯤ ꯋꯥꯔꯦꯟꯇꯤ ꯄꯦꯔꯤꯌꯗꯁꯦ ꯃꯥꯅ ꯈꯔ ꯍꯦꯜꯂꯅꯦꯕꯀꯣ꯫ ꯃꯥꯒꯤ ꯀꯩꯅꯣ ꯍꯥꯏꯇꯥꯔꯦ, ꯀꯩꯅꯣꯅ ꯑꯩꯈꯣꯏ ꯀꯁꯇꯃꯔꯅ ꯑꯩꯈꯣꯏ ꯃꯉꯣꯟꯗ ꯊꯥꯖꯕꯒꯤ ꯆꯥꯡꯁꯦ, ꯑꯗꯒꯤ ꯃꯣꯏꯒꯤ ꯀꯝꯄꯅꯤꯅ ꯃꯉꯣꯟꯗ ꯄꯤꯔꯤꯕ ꯃꯥꯒꯤ ꯋꯥꯔꯦꯟꯇꯤꯁꯤ ꯁꯥꯡꯅ ꯄꯤꯔꯤꯁꯤ ꯃꯔꯝꯗꯤ ꯃꯣꯏꯗ ꯏꯟꯖꯤꯟꯁꯤꯒꯤ ꯃꯣꯏꯒꯤ ꯀꯩꯅꯣꯁꯦ ꯈꯪꯉꯦꯕꯀꯣ꯫ ꯑꯗꯨꯅ ꯃꯣꯏ ꯋꯥꯔꯦꯟꯇꯤꯁꯨ ꯁꯥꯡꯅ ꯄꯤꯔꯤꯅꯦꯕ꯫ ꯑꯗꯨꯅ ꯍꯥꯏꯔꯤꯕ ꯒꯥꯔꯤꯁꯤ ꯑꯗꯨꯝ ꯑꯦꯁ ꯀꯝꯄꯤꯌꯔ ꯇꯨ ꯑꯦꯔꯇꯤꯒꯥ ꯀꯝꯄꯤꯌꯔ ꯇꯧꯕ ꯃꯇꯝꯗ ꯑꯩꯈꯣꯏꯒꯤ ꯋꯥꯔꯦꯟꯇꯤꯁꯦ ꯁꯤꯅ ꯍꯦꯟꯅ ꯄꯤꯔꯦꯕꯀꯣ꯫ ꯑꯗꯨꯅ ꯑꯗꯣꯝꯒꯤ ꯃꯣꯠꯇꯨꯒꯤ ꯃꯇꯨꯡ ꯏꯟꯅ ꯍꯥꯏꯕ ꯇꯥꯔꯦ, ꯑꯗꯣꯝꯒꯤ ꯑꯄꯥꯝꯕꯗꯨꯒꯤ ꯃꯇꯨꯡ ꯏꯟꯅ ꯀꯅꯥꯅ ꯍꯦꯟꯅ ꯐꯒꯗꯒꯦ ꯍꯥꯏꯗꯨꯗꯤ ꯑꯗꯣꯝꯅ ꯗꯤꯁꯥꯏꯠ ꯇꯧꯕꯤꯔꯣ, ꯑꯗꯣ ꯀꯣꯃꯦꯟ ꯑꯗꯨꯝ ꯍꯥꯏꯕꯤꯔꯛꯑꯣꯀꯣ꯫ ꯑꯗ ꯐ꯭ꯔꯟ ꯂꯨꯛꯁꯦ ꯁꯤꯅꯤ, ꯃꯃꯥꯡꯗ ꯁꯤꯗ ꯂꯩꯖꯔꯦ ꯇꯣꯌꯣꯇꯥꯒꯤ ꯕꯦꯖꯤꯡ ꯀꯣ꯫ ꯑꯗꯨꯒ ꯁꯤ ꯒ꯭ꯔꯤꯜꯁꯤ, ꯒ꯭ꯔꯤꯜꯒꯤ ꯗꯤꯖꯥꯏꯟꯁꯦ ꯑꯩꯈꯣꯏꯒꯤ ꯍꯥꯏ ꯀ꯭ꯔꯣꯁ ꯍꯥꯏꯅ ꯑꯃ ꯇꯣꯌꯣꯇꯥꯒꯤ ꯑꯃ ꯂꯩꯗꯅ, ꯑꯗꯨꯒꯤ ꯗꯤꯖꯥꯏꯟꯁꯨ ꯑꯗꯨꯝ ꯂꯨꯛꯁꯦ ꯍꯥꯏꯐꯦꯠ ꯃꯥꯜꯂꯦꯕꯀꯣ꯫ ꯑꯗꯨꯒ ꯁꯤꯃꯗꯤ ꯍꯥꯏꯐꯦꯠ ꯑꯩꯈꯣꯏ ꯑꯦꯔꯇꯤꯒꯥꯒꯤ ꯂꯨꯛꯁꯨꯒ ꯍꯥꯏꯐꯦꯠ ꯈꯤꯇꯪ ꯃꯥꯟꯅꯔꯞ ꯆꯪꯉꯦꯀꯣ꯫ ꯁꯤ ꯄ꯭ꯔꯣꯖꯦꯛꯇꯔ ꯂꯩꯔꯅꯤ, ꯍꯦꯂꯣꯖꯦꯟ ꯂꯩꯔꯅꯤ, ꯁꯤꯗ ꯀ꯭ꯔꯣꯝ ꯇ꯭ꯔꯤꯠꯃꯦꯟ ꯐꯖꯅ ꯂꯩꯔꯦ꯫ ꯑꯗꯨꯒ ꯁꯤꯗ ꯑꯩꯈꯣꯏꯒꯤ ꯍꯦꯂꯣꯖꯦꯟ ꯕꯜꯕꯇ ꯑꯩꯈꯣꯏꯒꯤ ꯃꯈꯥꯒꯤ ꯑꯩꯈꯣꯏꯒꯤ ꯐꯣꯛ ꯂꯦꯝꯁꯦ ꯁꯨꯃꯥꯏꯅ ꯂꯩꯒꯅꯤꯀꯣ꯫ ꯑꯗꯨꯒ ꯁꯣꯝꯗ ꯂꯥꯛꯄ ꯀꯥꯟꯗ ꯁꯤꯗꯗꯤ ꯑꯩꯈꯣꯏꯒꯤ ꯀꯦꯃꯦꯔꯥꯁꯦ ꯃꯃꯥꯡꯗꯗꯤ ꯌꯥꯎꯗ꯭ꯔꯦ꯫ ꯁꯤꯗ ꯇꯥꯛꯄꯗꯤ ꯑꯩꯈꯣꯏ 360 ꯗꯤꯒ꯭ꯔꯤ ꯀꯩꯅꯣꯁꯦ, ꯁꯤꯁꯇꯦꯝꯗꯨꯃꯗꯤ ꯁꯤꯗꯗꯤ ꯌꯥꯎꯗ꯭ꯔꯦꯀꯣ꯫ ꯇꯔꯟ ꯏꯟꯗꯤꯀꯦꯇꯔꯒꯤ ꯁꯤꯅ ꯀꯩꯅꯣ ꯇꯧꯔꯅꯤ꯫ ꯑꯗꯨꯒ ꯁꯥꯏꯠ ꯂꯣꯝꯗ ꯂꯥꯛꯄ ꯀꯥꯟꯗ ꯁꯤꯗ ꯎꯔꯤꯁꯦ ꯑꯩꯈꯣꯏꯒꯤ ꯗꯥꯏꯃꯟ ꯀꯠ ꯑꯦꯂꯣꯏ ꯋꯤꯜꯗ ꯂꯥꯛꯑꯅꯤꯀꯣ꯫ ꯗꯤꯁꯛꯇ ꯑꯣꯏꯔꯅꯤ꯫ ꯑꯗꯨꯒ ꯇꯌꯥꯔꯒꯤ ꯁꯥꯏꯖꯁꯦ ꯑꯩꯈꯣꯏ 15 ꯏꯟꯆꯇ ꯂꯥꯛꯑꯅꯤꯀꯣ꯫ ꯑꯗꯨꯒ ꯁꯥꯏꯠꯇ ꯑꯩꯈꯣꯏꯒꯤ ꯇꯔꯟ ꯏꯟꯗꯤꯀꯦꯇꯔꯁꯦ ORVMꯗ ꯑꯗꯨꯝ ꯌꯥꯎꯖꯔꯅꯤ꯫ ꯑꯗꯨꯒ A ꯄꯤꯂꯔꯁꯤꯁꯨ ꯀꯩꯅꯣꯝꯗ ꯀꯩꯅꯣ ꯂꯩꯔꯦ, ꯋꯥꯏꯠꯇ, ꯑꯗꯨꯒ ꯁꯤꯅ ꯕ꯭ꯂꯦꯛ, ꯁꯤꯁꯨ ꯕ꯭ꯂꯦꯛ ꯀꯣ꯫ ꯑꯗꯩ ꯁꯤꯗ ꯂꯥꯁꯀꯤ ꯁꯤꯠ ꯔꯣꯁꯤꯒꯤ ꯃꯥꯒꯤ ꯋꯤꯟꯗꯣꯁꯤꯁꯨ ꯑꯗꯨꯝ ꯐꯖꯅ ꯃꯔꯥꯡ ꯀꯥꯏꯅ ꯑꯗꯨꯝ ꯐꯪꯉꯦꯀꯣ꯫ ꯑꯗꯣ ꯒꯥꯔꯤꯁꯤꯒꯤ ꯃꯥꯒꯤ ꯑꯩꯈꯣꯏꯒꯤ ꯗꯥꯏꯃꯦꯟꯁꯟꯁꯨ ꯑꯗꯨꯝ ꯑꯩ ꯐꯖꯅ ꯑꯗꯨꯝ ꯍꯥꯏꯖꯔꯛꯑꯒꯦꯀꯣ, ꯁ꯭ꯀ꯭ꯔꯤꯟ ꯑꯗꯨꯝ ꯍꯥꯏꯖꯔꯛꯑꯒꯦ꯫ ꯑꯗꯣ ꯃꯥꯒꯤ ꯒ꯭ꯔꯥꯎꯟ ꯀ꯭ꯂꯤꯌꯔꯦꯟꯁꯁꯤꯁꯨ ꯑꯗꯨꯝ ꯐꯖꯅ ꯋꯥꯡꯉꯦꯀꯣ꯫ ꯁꯤꯅ ꯃꯅꯤꯡꯒꯤꯅꯦ꯫ ꯃꯅꯤꯡꯒꯤ ꯑꯩꯈꯣꯏꯒꯤ ꯇꯦꯜ ꯂꯦꯝꯒꯤ ꯗꯤꯖꯥꯏꯟꯁꯦ ꯑꯩꯈꯣꯏꯒꯤ ꯁꯦ LEDꯗ ꯁꯨꯝ ꯄꯤꯔꯦ, ꯁꯤꯝꯄꯜ ꯍꯦꯂꯣꯖꯦꯟꯗ꯫ ꯁꯤꯅ ꯕꯦꯛ ꯂꯥꯏꯠꯁꯦ꯫ ꯑꯗꯣ ꯁꯤ ꯂꯨꯛꯁ ꯂꯥꯏꯛ ꯑꯩꯈꯣꯏꯒꯤ ꯀꯩꯅꯣ ꯏꯔꯇꯤꯒꯥꯒ ꯑꯗꯨꯝ ꯁꯛꯁꯦ ꯃꯥꯟꯅꯔꯦ ꯍꯥꯏꯕ ꯇꯥꯔꯦꯀꯣ꯫ ꯁꯤꯗ ꯃꯥꯏ ꯔꯨꯃꯤꯌꯣꯟ ꯍꯥꯏꯅ ꯁꯤꯗ ꯕꯦꯖꯤꯡꯁꯤ ꯂꯩꯔꯦ꯫ ꯑꯗꯨꯒ ꯁꯤꯗꯩꯗ ꯁꯦꯟꯁꯔ ꯃꯔꯤ ꯌꯥꯎꯔꯦ꯫ ꯑꯗꯨꯒ ꯁꯤꯗ ꯃꯥꯒꯤ ꯚꯦꯔꯤꯌꯦꯟꯗꯣ G variant ꯁꯨꯃꯥꯏꯅ ꯂꯩꯔꯅꯤꯀꯣ꯫ ꯑꯗꯨꯒ ꯗꯤꯐꯣꯒꯔ ꯌꯥꯎꯖꯔꯦ, ꯃꯅꯤꯡꯒꯤ ꯋꯥꯁꯔ ꯁꯤ ꯌꯥꯎꯖꯔꯦꯀꯣ, ꯍꯥꯏ ꯃꯥꯎꯟꯇꯦꯗ ꯁ꯭ꯇꯣꯞ ꯂꯦꯝꯞꯁꯤ ꯌꯥꯎꯖꯔꯦ꯫ ꯑꯗꯨꯒ ꯁꯤꯗ ꯑꯦꯟꯇꯦꯅꯥ ꯀꯩꯝꯇ ꯁꯤꯗꯗꯤ ꯄꯤꯗ꯭ꯔꯦꯀꯣ꯫ ꯁꯤꯅ ꯔꯤꯌꯔ ꯋꯥꯏꯄꯔꯅꯤꯀꯣ ꯁꯤꯅ꯫ ꯑꯗꯨꯒ ꯑꯩ ꯁꯤꯒꯤ ꯃꯅꯤꯡꯒꯤ ꯕꯨꯠꯁꯦ ꯍꯥꯏꯐꯦꯠꯇꯪ ꯌꯦꯡꯁꯤꯀꯣ꯫ ꯃꯅꯤꯡꯒꯤ ꯕꯨꯠꯁꯦ ꯑꯩꯈꯣꯏꯒꯤ ꯑꯌꯥꯝꯕ ꯑꯩꯈꯣꯏꯒꯤ 7 ꯁꯤꯇꯔꯁꯤꯡꯁꯦ ꯑꯌꯥꯝꯕ ꯑꯩꯈꯣꯏ ꯕꯨꯠ ꯁ꯭ꯄꯦꯁꯁꯦ ꯈꯤꯇꯪ ꯑꯌꯥꯝꯕ ꯑꯝꯇ ꯐꯪꯅꯗꯦꯕꯀꯣ꯫ ꯑꯗꯣ ꯍꯥꯏꯔꯤꯕ ꯁꯤꯗꯗꯤ ꯑꯩꯈꯣꯏꯒꯤ ꯔꯨꯃꯤꯌꯣꯟꯁꯤꯗꯗꯤ ꯑꯗꯨꯝ 7 ꯁꯤꯇꯔ ꯑꯣꯏꯔꯒꯁꯨ ꯑꯩꯈꯣꯏꯒꯤ ꯃꯅꯤꯡꯗ ꯑꯩꯈꯣꯏꯒꯤ ꯃꯥꯒꯤ ꯀꯩꯅꯣꯁꯦ ꯑꯗꯨꯝ ꯁ꯭ꯄꯦꯁꯁꯦ ꯑꯗꯨꯝ ꯐꯖꯅ ꯐꯪꯉꯦꯕꯀꯣ꯫ ꯂꯒꯦꯖ ꯕꯦꯒ ꯑꯗꯨꯝ ꯑꯅꯤꯒꯨꯝꯕꯀꯣ, ꯑꯗꯨꯒ ꯃꯊꯛꯇ ꯀꯩ ꯀꯩꯅꯣ ꯈꯔ ꯑꯗꯨꯝ ꯍꯥꯞꯄ ꯌꯥꯅꯤ꯫ ꯑꯗꯨꯒ ꯁꯤꯗꯩꯗꯁꯨ ꯇꯣꯉꯥꯟꯕ ꯑꯩꯈꯣꯏꯒꯤ ꯄꯣꯠ ꯈꯤꯇꯪ ꯑꯔꯣꯟ ꯑꯊꯨꯝ ꯍꯥꯞꯀꯦꯁꯨ ꯑꯗꯨꯝ ꯌꯥꯔꯅꯤ ꯁꯤꯗꯗꯤꯀꯣ꯫ ꯍꯥꯏꯗꯤ ꯃꯈꯥꯗ ꯇ꯭ꯔꯦꯁꯤꯒꯤ ꯃꯈꯥꯗ ꯑꯅꯤꯃꯛ ꯁꯤꯗ ꯑꯗꯨꯝ ꯁ꯭ꯄꯦꯁꯁꯦ ꯐꯖꯅ, ꯌꯥꯝ ꯐꯖꯅ ꯁ꯭ꯄꯦꯁ ꯃꯦꯅꯦꯖꯃꯦꯟꯁꯦ ꯐꯖꯅ ꯇꯧꯋꯦꯀꯣ꯫ ꯑꯗꯨꯒ ꯁꯤꯁꯨ ꯑꯩꯈꯣꯏꯒꯤ ꯏꯁꯥꯅ ꯈꯤꯇꯪ ꯍꯦꯟꯅ ꯂꯒꯦꯖ ꯄꯨꯅꯤꯡꯉꯒꯁꯨꯀꯣ, ꯁꯤꯗꯩꯗ ꯃꯥꯒꯤ ꯁꯤꯗꯩꯗ ꯌꯥꯎꯔꯤꯁꯦ ꯁꯤ ꯇꯧꯔꯒ ꯑꯗꯨꯝ ꯐꯣꯜ ꯇꯧꯕ ꯌꯥꯒꯗꯣꯏꯅꯤꯀꯣ꯫ ꯑꯗꯨꯃꯥꯏꯅ꯫ ꯑꯗꯨ ꯁꯤ ꯄꯨꯔꯥ ꯐ꯭ꯂꯦꯠ ꯑꯣꯏꯈ꯭ꯔꯦꯀꯣ꯫ ꯑꯗꯨꯅ ꯕꯨꯠꯁꯦ ꯑꯗꯨꯛꯀꯤ ꯃꯇꯤꯛ ꯌꯥꯝ ꯃꯔꯥꯡ ꯀꯥꯏꯅ ꯑꯦꯛꯁꯦꯁ ꯇꯧꯕ ꯌꯥꯔꯅꯤꯀꯣ꯫ ꯑꯗꯣ ꯑꯩ ꯃꯅꯨꯡ ꯆꯪꯉꯒ ꯁꯤꯒꯤ ꯑꯩ ꯀꯝꯐꯣꯔꯠꯇꯨꯁꯨ ꯑꯗꯨꯝ ꯍꯥꯏꯖꯔꯛꯀꯦꯀꯣ꯫ ꯑꯗꯨꯒ ꯁꯤꯗꯁꯨ ꯑꯩꯈꯣꯏꯒꯤ ꯇꯣꯉꯥꯟꯕ ꯑꯩꯈꯣꯏꯒꯤ ꯁꯤꯅ ꯇꯨꯜꯁ ꯀꯩꯀꯩ ꯍꯥꯞꯅꯅꯕ ꯀꯩꯅꯣ ꯃꯥꯜꯂꯦꯀꯣ꯫ ꯑꯗ ꯁꯤ ꯈꯨꯠ ꯄꯥꯏꯐꯝ ꯑꯗꯨꯝ ꯌꯥꯎꯔꯦꯀꯣ꯫ ꯈꯨꯝꯖꯤꯜꯂꯁꯤ꯫ ꯑꯣꯀꯦ, ꯑꯗꯨꯒ ꯃꯥꯒꯤ ꯃꯅꯨꯡꯗ ꯑꯃꯨꯛ ꯀꯩ, ꯃꯅꯨꯡꯒꯤ ꯀꯝꯐꯣꯔꯠꯇꯣ ꯑꯃꯨꯛ ꯌꯦꯡꯁꯦ꯫ ꯑꯗꯨꯒ ꯔꯤꯀ꯭ꯋꯦꯁ ꯁꯦꯟꯁꯔꯁꯦ ꯕꯣꯠ ꯁꯥꯏꯠ ꯑꯅꯤꯃꯛꯇ ꯑꯗꯨꯝ ꯌꯥꯎꯔꯦꯕꯀꯣ꯫ ꯁꯤ ꯌꯦꯡꯉꯁꯤꯀꯣ꯫ ꯁꯤꯗ ꯆꯪꯗ꯭ꯔꯤꯉꯩꯗ ꯉꯁꯥꯏꯒꯤ ꯃꯥꯒꯤ ꯊꯣꯡꯁꯦ, ꯗꯣꯔꯁꯦ ꯍꯥꯏꯐꯦꯠ ꯌꯦꯡꯃꯤꯟꯅꯁꯦ꯫ ꯁꯤꯗ ꯋꯨꯗꯟ ꯐꯤꯅꯤꯁꯀꯤ ꯑꯃ ꯂꯩꯔꯦ, ꯁꯤꯝꯄꯜ ꯑꯣꯏ, ꯄ꯭ꯂꯥꯁꯇꯤꯛꯇ ꯑꯩꯈꯣꯏꯒꯤ ꯀꯂꯔꯁꯦ ꯑꯩꯈꯣꯏꯒꯤ ꯄꯨꯔꯥ ꯋꯥꯏꯠ ꯅꯠꯇꯕꯤꯗ ꯕ꯭ꯔꯥꯎꯟ ꯀꯂꯔꯒꯤ ꯃꯑꯣꯡꯗ ꯌꯥꯎꯖꯔꯦ꯫ ꯁꯤꯗꯩꯗ ꯑꯩꯈꯣꯏꯒꯤ ꯁꯣꯐ ꯇꯆꯇꯤ ꯃꯥꯜꯂꯒ, ꯁꯣꯐ ꯇꯆ ꯃꯥꯟꯕꯤ ꯍꯥꯏꯇꯥꯔꯦ꯫ ꯑꯩꯁꯦ ꯑꯗꯣ ꯕꯣꯇꯜ ꯍꯣꯜꯗꯔ ꯌꯥꯎꯔꯦ, ꯀꯩꯀꯩ ꯍꯥꯞꯐꯝ ꯌꯥꯎꯔꯦ, ꯑꯗꯩ ꯀꯩꯀꯩ ꯈꯨꯠ ꯄꯥꯏꯐꯝꯗꯤ ꯂꯩꯔꯦ꯫ ꯁꯤ ꯀ꯭ꯔꯣꯝꯅ ꯇ꯭ꯔꯤꯠ ꯇꯧꯔꯦ, ꯑꯗꯨꯒ ꯁꯤ ꯑꯣꯜ ꯋꯤꯟꯗꯣ, ꯑꯗꯒꯤ ORVMꯒꯤ ꯁꯦꯠꯇꯤꯡ ꯁꯤꯗ ꯇꯧꯔꯅꯤꯀꯣ꯫ ꯑꯗꯨꯒ ꯁꯤꯗ ꯑꯃꯨꯛ ꯆꯪꯗ꯭ꯔꯤꯉꯩꯗ ꯁꯤꯗ ꯑꯃꯨꯛ ꯍꯥꯏꯠ ꯑꯦꯗꯖꯁꯃꯦꯟꯁꯨ ꯌꯥꯎꯔꯦ, ꯏꯟꯀ꯭ꯂꯥꯏꯟ ꯔꯤꯀ꯭ꯂꯥꯏꯟꯒꯤ ꯂꯣꯏ ꯌꯥꯎꯖꯔꯦꯀꯣ꯫ ꯑꯗꯣ ꯁꯤꯠꯀꯤ ꯀꯨꯁꯟ ꯐꯦꯕ꯭ꯔꯤꯛ ꯑꯗꯨꯝ ꯌꯥꯝꯅ ꯑꯗꯨꯝ ꯐꯩ, ꯄꯥꯏꯕꯗ ꯑꯗꯨꯝ ꯈꯔ ꯁꯣꯐꯅꯦꯁ ꯑꯗꯨꯝ ꯐꯖꯅ ꯂꯩ꯫ ꯋꯨꯗꯟ ꯐꯤꯅꯤꯁꯇ ꯗꯦꯁꯕꯣꯔꯗꯀꯁꯦ ꯁꯤꯗ ꯁꯤꯝꯄꯜ ꯍꯥꯔꯗ ꯄ꯭ꯂꯥꯁꯇꯤꯛꯇ ꯂꯥꯛꯑꯅꯤ꯫ ꯑꯗꯒꯤ ꯍꯦꯗꯂꯥꯏꯠꯀꯤ ꯂꯦꯕꯦꯂꯔ, ꯁꯤꯅ ꯇ꯭ꯔꯦꯛꯁꯟ ꯀꯟꯇ꯭ꯔꯣꯜ, ꯑꯗꯒꯤ ꯑꯥꯏꯗꯜ ꯁ꯭ꯇꯥꯔꯠ ꯁ꯭ꯇꯣꯞꯀꯤꯁꯨ ꯌꯥꯎꯖꯔꯤ ꯃꯥꯜꯂꯦ꯫ ꯑꯗꯩ ꯁꯤꯗꯩꯗꯁꯨ ꯑꯩꯈꯣꯏ ꯄꯨꯁ ꯁ꯭ꯇꯥꯔꯠ ꯕꯇꯟꯒꯤꯗꯣ ꯑꯗꯨꯁꯨ ꯌꯥꯎꯋꯦꯀꯣ꯫ ꯑꯩ ꯍꯥꯏꯐꯦꯠ ꯀꯥꯈꯠꯂꯛꯑꯒ ꯌꯦꯡꯃꯤꯟꯅꯔꯁꯤ꯫ ꯁꯤ ꯂꯩꯔꯦ꯫ ꯑꯗꯒꯤ ꯁꯤꯗꯩꯗ ꯑꯩꯈꯣꯏꯒꯤ ꯏꯟꯐꯣꯔꯃꯦꯁꯟ ꯃꯌꯥꯝꯁꯦ ꯁꯤꯗ ꯑꯩꯈꯣꯏꯒꯤ ꯄꯨꯔꯥ ꯑꯩꯈꯣꯏ ꯐꯨꯜꯂꯤ ꯗꯤꯖꯤꯇꯦꯜꯗꯤ ꯑꯣꯏꯗ꯭ꯔꯦ꯫ ꯃꯔꯛꯁꯤꯗ ꯁꯤꯗꯩꯗ ꯗꯤꯖꯤꯇꯦꯜ ꯑꯣꯏꯅ 3Dꯗ ꯃꯑꯣꯡ ꯃꯥꯟꯕꯤꯗ ꯊꯣꯡꯁꯦ ꯍꯥꯡꯇꯣꯛꯄꯒꯤ ꯀꯩꯅꯣꯗꯨꯅꯤ ꯄꯤꯔꯤꯁꯦꯀꯣ꯫ ꯑꯗꯒꯤ ꯁꯣꯝ ꯅꯥꯀꯟꯗꯅ ꯐꯨꯋꯦꯜꯒꯤꯁꯨ, ꯁꯤꯗꯩꯅ ꯁ꯭ꯄꯤꯗꯣꯃꯤꯇꯔ, ꯁꯤꯗꯅ RPM ꯃꯤꯇꯔꯅꯤꯀꯣ ꯄꯤꯔꯤꯁꯦ꯫ ꯇꯣꯒꯜ ꯁ꯭ꯋꯤꯆ ꯂꯩꯔꯦꯀꯣ, ꯁꯤ ꯁꯥꯡꯅ ꯁꯤꯗ ꯑꯅꯤꯃꯛꯇ ꯌꯥꯎꯔꯦ꯫ ꯑꯗꯣ ꯁꯤꯒꯤꯁꯦ ꯑꯩꯈꯣꯏꯒꯤ ꯑꯣꯇꯣꯃꯦꯇꯤꯛ ꯚꯦꯔꯤꯌꯟ ꯑꯣꯏꯗꯣꯏꯅꯦ꯫ ꯁꯤ ꯄꯦꯗꯜꯒꯤ ꯀꯩꯅꯣꯁꯦ ꯌꯦꯡꯉꯣ, ꯑꯩꯈꯣꯏꯒꯤ ꯁꯤꯗ ꯑꯅꯤꯈꯛ ꯌꯥꯎꯔꯤꯁꯦ꯫ ꯑꯗꯩ ꯁꯤꯗꯩ ꯇꯣꯉꯥꯟꯕ, ꯁꯤꯗꯩꯗ ꯑꯃꯨꯛ ꯇꯣꯉꯥꯟꯕ ꯀꯩꯅꯣꯝ ꯌꯥꯎꯔꯤꯀꯣ꯫ ꯑꯗꯨꯒ ꯁꯤ ꯁ꯭ꯇꯤꯌꯔꯤꯡꯁꯤꯁꯨ ꯑꯩꯈꯣꯏ ꯇꯤꯜꯇꯦꯠ ꯈꯛꯇꯪ ꯌꯥꯔꯦꯀꯣ꯫ ꯇꯦꯂꯦꯁꯀꯣꯄꯤꯛꯇꯤ ꯁꯤꯗꯗꯤ ꯌꯥꯗ꯭ꯔꯦ꯫ ꯑꯗꯨ ꯁꯤꯗ 7 ꯏꯟꯆꯀꯤ ꯏꯟꯐꯣꯇꯦꯟꯃꯦꯟ ꯁꯤꯁꯇꯦꯝ ꯑꯃ ꯌꯥꯎꯔꯤ꯫ ꯑꯗꯨꯒ ꯁꯤꯗꯩꯁꯤꯗ ꯑꯩꯈꯣꯏꯒꯤ ꯀꯩꯅꯣꯁꯨ ꯑꯣꯏꯕ ꯍꯥꯏꯕ ꯇꯥꯔꯦ, ꯑꯦꯄꯜ ꯀꯥꯔꯄ꯭ꯂꯦ, ꯑꯦꯟꯗ꯭ꯔꯣꯏꯗ ꯑꯣꯇꯣꯁꯨ ꯁꯞꯄꯣꯔꯠ ꯇꯧꯔꯅꯤ꯫ ꯑꯗꯨꯒ ꯁꯤꯗ ꯁ꯭ꯄꯦꯁꯁꯦ, ꯁꯤꯗ ꯐꯣꯟ ꯀꯩꯀꯩ ꯊꯝꯐꯝ, ꯆꯥꯔꯖ ꯇꯧꯐꯝ, ꯑꯗꯒꯤ ꯁꯤꯗ ꯀꯨꯜ ꯑꯩꯈꯣꯏꯒꯤ ꯒ꯭ꯂꯥꯁ ꯑꯩꯈꯣꯏꯒꯤ ꯊꯝꯅꯅꯕ, AC of on ꯇꯧꯅꯅꯕꯀꯣ ꯌꯥꯎꯔꯦꯀꯣ꯫ ꯁꯤꯒꯤ ꯃꯌꯥꯏꯒꯤ ꯁꯦꯟꯇꯔ ꯀꯣꯟꯁꯣꯜꯁꯦ ꯁꯤꯅꯤꯀꯣ, ꯁꯨꯃꯥꯏꯅ ꯂꯩꯒꯅꯤꯀꯣ꯫ ꯑꯗꯨꯒ ACꯒꯤ ꯁꯤꯗ ꯂꯩꯔꯅꯤ꯫ ꯑꯗꯨꯒ ꯃꯥꯁꯦ ꯑꯗꯨꯝ ꯁꯤꯝꯄꯜꯗ ꯑꯗꯨꯝ ꯄꯤꯔꯦꯕꯀꯣ꯫ ꯑꯗ ꯍꯖꯥꯔ ꯂꯥꯏꯠꯁꯤ ꯂꯩꯔꯅꯤ꯫ ꯑꯗꯨꯒ ꯃꯥꯒꯤ ꯇꯆ ꯑꯦꯟ ꯀꯩꯅꯣꯁꯤꯗꯤ ꯑꯗꯨꯝ ꯌꯥꯝ ꯀꯟꯅ ꯆꯥꯎꯅ 7 ꯏꯟꯆꯇ ꯑꯗꯨꯝ ꯌꯥꯎꯔꯦꯀꯣ꯫ ꯑꯗꯨ AC ꯚꯦꯟꯁꯦ ꯑꯩꯈꯣꯏꯒꯤ ꯁꯨꯃꯥꯏꯅ ꯂꯩꯔꯦ꯫ ꯏꯅꯣꯚꯥꯒꯤ ꯗꯤꯖꯥꯏꯟꯒꯤ ꯃꯑꯣꯡꯅꯦ ꯁꯤꯗ ꯃꯅꯨꯡꯗ ꯂꯩꯔꯤꯕ ꯃꯥꯒꯤ ꯁ꯭ꯇꯥꯏꯜ ꯅꯨꯡ ꯀꯩꯅꯣꯁꯦ꯫ ꯑꯗꯨꯒ ꯍꯦꯟ ꯕ꯭ꯔꯦꯛꯁꯤ ꯂꯩꯔꯦꯀꯣ꯫ ꯑꯗꯨꯒ ꯁꯤꯗ ꯁꯤꯐ ꯂꯣꯛ ꯇꯧꯅꯅꯕ ꯑꯗꯨ ꯁꯨꯝ ꯄꯤꯔꯤ꯫ ꯑꯗꯨꯒ ꯑꯣꯇꯣꯃꯦꯇꯤꯛꯅꯤꯀꯣ꯫ ꯑꯗꯨꯅ ꯁꯤꯅ ꯁꯨꯃꯥꯏꯅ ꯂꯩꯒꯅꯤ, ꯃꯥꯒꯤ ꯒꯤꯌꯔ ꯂꯤꯚꯔꯁꯤꯀꯣ꯫ ꯑꯗꯨꯒ ꯗ꯭ꯔꯥꯏꯚ ꯅꯣꯔꯃꯦꯜ, ꯑꯗꯩ ꯔꯤꯚꯔꯁ, ꯑꯗꯒꯤ ꯃꯦꯅꯨꯋꯦꯜ ꯑꯣꯏꯅ, ꯑꯗꯩ ꯄꯥꯔꯀꯤꯡꯒꯤꯁꯨ ꯁꯨꯃꯥꯏꯅ ꯂꯩꯔꯦ꯫ ꯑꯗꯨꯒ ꯁꯤꯗ ꯑꯥꯔꯝꯔꯦꯁ ꯑꯃꯁꯨ ꯄꯤꯔꯤ꯫ ꯑꯥꯔꯝꯔꯦꯁꯁꯦ, it's not too much big ꯍꯥꯏꯕ ꯇꯥꯔꯦ꯫ ꯌꯥꯝ ꯁ꯭ꯄꯦꯁ ꯃꯆꯥ ꯑꯃ ꯑꯗꯨꯝ ꯐꯪꯉꯤꯀꯣ꯫ ꯑꯗꯨ ꯁꯤꯅꯤ ꯑꯩꯈꯣꯏꯒꯤ ꯃꯌꯥꯏꯒꯤ, ꯑꯩꯈꯣꯏꯒꯤ ꯗ꯭ꯔꯥꯏꯚꯔ ꯀꯦꯕꯤꯟꯁꯦ ꯁꯨꯃꯥꯏꯅ ꯂꯩꯒꯅꯤꯀꯣ꯫ ꯑꯗꯨꯒ ꯁꯤꯗꯩꯗꯁꯨ ꯑꯩꯈꯣꯏꯒꯤ ꯀꯟꯇ꯭ꯔꯣꯜꯁꯦ ꯁꯤꯗꯩꯗ ꯃꯣꯗꯁꯦ ꯁꯤꯗ ꯄꯤꯔꯤꯀꯣ꯫ ꯑꯗꯣ ꯁꯤꯗꯩꯗ ꯑꯩꯈꯣꯏꯒꯤ ꯀ꯭ꯔꯨꯁ ꯀꯟꯇ꯭ꯔꯣꯜꯒꯤꯁꯨ ꯇꯣꯞ ꯃꯣꯗꯦꯜ ꯍꯥꯏꯕ ꯇꯥꯔꯦꯀꯣ, ꯑꯗꯨꯗꯤ ꯌꯥꯎꯕ ꯃꯥꯜꯂꯦ꯫ ꯑꯗꯨꯒ ꯁꯤꯅ ꯄꯦꯗꯜ ꯁꯤꯐꯇꯔ ꯑꯣꯏꯗꯣꯏꯅꯤꯀꯣ꯫ ꯑꯗꯣ ꯚꯣꯏꯁ ꯀꯃꯥꯟ, ꯑꯩꯈꯣꯏ ꯀꯟꯇ꯭ꯔꯣꯜ, ꯐꯣꯟ ꯔꯤꯁꯤꯞ ꯂꯥꯛꯄ ꯑꯣꯛꯄ ꯈꯣꯠꯄꯒꯤ ꯑꯗꯨ ꯌꯥꯕꯒꯤꯁꯨ ꯁꯤꯗ ꯌꯥꯎꯖꯔꯦ꯫ ꯑꯗꯨꯒ ꯃꯊꯛꯂꯣꯝꯗ ꯂꯥꯛꯄ ꯀꯥꯟꯗ ꯑꯣꯇꯣ ꯗꯤꯃꯤꯡꯗꯤ ꯑꯣꯏꯗ꯭ꯔꯦꯀꯣ, IRVMꯁꯦ ꯃꯦꯅꯨꯋꯦꯜꯂꯤ ꯑꯦꯗꯖꯁ ꯇꯧꯔꯅꯤ꯫ ꯑꯗꯨꯒ ꯁꯤꯗ ꯂꯥꯏꯠꯁꯦ ꯍꯦꯂꯣꯖꯦꯟꯗ ꯄꯤꯔꯦ꯫ ꯑꯗꯨꯒ ꯁꯟ ꯋꯥꯏꯖꯔ ꯁꯨꯃꯥꯏꯅ ꯂꯩꯔꯅꯤ, ꯇꯤꯀꯦꯠ ꯍꯣꯜꯗꯔ, ꯚꯦꯅꯤꯇꯤ ꯃꯤꯔꯔ ꯌꯥꯎꯔꯦ꯫ ꯑꯗꯨꯒ ꯁꯤꯗ ꯒ꯭ꯔꯦꯞ ꯍꯦꯟꯗꯜꯁꯤꯗ ꯌꯥꯎꯔꯦꯀꯣ꯫ ꯑꯗꯨꯒ ꯁꯤꯗ ꯑꯩꯈꯣꯏꯒꯤ AC ꯚꯦꯟ ꯍꯥꯏꯕ ꯇꯥꯔꯦ, ꯐ꯭ꯔꯟꯒꯤ ꯀꯦꯕꯤꯟꯒꯤ ꯐꯖꯅ ꯁꯤ ꯁꯥꯡꯅ ꯄꯤꯔꯤꯀꯣ꯫ ꯑꯗꯣ ꯑꯩ ꯑꯃꯨꯛ ꯃꯃꯥꯡꯗ ꯑꯃꯨꯛ, ꯍꯥꯏꯗꯤ ꯁꯤ ꯁꯤꯠꯀꯤ ꯊꯥꯏ ꯁꯄꯣꯔꯠꯁꯤ ꯌꯥꯝ ꯐꯖꯩ, ꯁꯤꯠꯀꯤꯀꯣ꯫ ꯑꯗꯣ ꯃꯃꯥꯡꯗ ꯑꯃꯨꯛ ꯆꯠꯈꯠꯂꯒ ꯌꯦꯡꯁꯤꯀꯣ꯫ ꯑꯩ ꯆꯞ ꯆꯥꯅ ꯊꯝꯃꯝꯃꯒꯦ ꯁꯤꯒꯤꯁꯤꯀꯣ, ꯑꯗꯨꯒ ꯃꯅꯤꯡꯗ ꯑꯃꯨꯛ ꯀꯨꯝꯃ ꯌꯦꯡꯁꯤꯀꯣ꯫ ꯑꯗꯨꯒ ꯁꯤꯅ ꯑꯩꯈꯣꯏꯒꯤ, ꯁꯤꯁꯨ ꯑꯩꯈꯣꯏꯒꯤ ꯃꯤꯗꯜ ꯔꯣꯒꯤ, ꯑꯩꯈꯣꯏ ꯃꯤꯗꯜꯒꯤ ꯀꯩꯅꯣꯁꯦ, ꯁꯤꯃ ꯍꯥꯏꯐꯦꯠ ꯌꯦꯡꯊꯣꯛꯁꯤꯀꯣ꯫ ꯁꯤꯁꯨ ꯑꯩꯈꯣꯏꯒꯤ ꯊꯣꯡꯁꯤ ꯌꯥꯝ ꯄꯥꯛꯅ ꯑꯗꯨꯝ, ꯃꯔꯥꯡ ꯀꯥꯏꯅ ꯑꯗꯨꯝ ꯍꯥꯡꯕ ꯌꯥꯏꯑꯕꯀꯣ, ꯂꯥꯎꯅ꯫ ꯑꯗꯨꯅ ꯏꯖꯤ ꯇꯨ ꯑꯩꯈꯣꯏꯒꯤ ꯃꯊꯛ ꯀꯥꯕ, ꯑꯩꯈꯣꯏ ꯀꯨꯝꯊꯕꯀꯣ, ꯏꯟ ꯑꯦꯟ ꯑꯥꯎꯠꯁꯦ ꯑꯗꯨꯝ ꯐꯖꯅ ꯌꯥꯝ ꯅꯨꯡꯉꯥꯏꯅ ꯁꯤꯗ ꯑꯗꯨꯝ ꯇꯧꯕ ꯌꯥꯒꯅꯤꯅ ꯍꯥꯏꯅꯤꯡꯉꯦꯀꯣ꯫ ꯑꯗꯨ ꯀꯥꯈꯠꯂꯒ ꯌꯦꯡꯁꯦ꯫ ꯁꯤꯗꯁꯨ ꯕꯣꯇꯜ ꯍꯣꯜꯗꯔ ꯌꯥꯎꯔꯦꯀꯣ, ꯈꯨꯠ ꯄꯥꯏꯐꯝꯁꯤ ꯂꯩꯔꯦ, ꯁ꯭ꯄꯤꯀꯔ ꯂꯩꯖꯔꯦ꯫ ꯑꯗꯨ ꯌꯦꯡꯁꯦ꯫ ꯑꯗꯣ ꯃꯌꯥꯏꯒꯤꯁꯤ ꯑꯗꯨꯝ ꯌꯥꯝ ꯐꯖꯅ ꯑꯗꯨꯝ ꯀꯝꯐꯣꯔꯠ ꯑꯣꯏꯅ ꯑꯗꯨꯝ ꯐꯝꯕ ꯌꯥꯏ꯫ ꯁ꯭ꯄꯦꯁ ꯑꯗꯨꯝ ꯐꯖꯅ ꯃꯔꯥꯡ ꯀꯥꯏ, ꯅꯤ ꯔꯨꯝꯁꯤ ꯃꯔꯥꯡ ꯐꯖꯅ ꯀꯥꯏ ꯂꯩꯔꯝꯃꯦ꯫ ꯑꯩꯗꯤ ꯊꯥꯖꯗꯕꯅꯦ꯫ ꯑꯗꯣ ꯁꯤ ACꯒꯤꯁꯨ ꯁꯤꯗꯩꯗ ꯐꯖꯅ ꯃꯤꯗꯜ ꯄꯦꯁꯦꯟꯖꯔꯒꯤꯁꯤ ꯁꯤꯗ ꯑꯍꯨꯝ ꯐꯝꯕꯁꯦ ꯑꯗꯨꯝ ꯌꯥꯅꯤꯀꯣ꯫ ꯑꯗꯣ ꯈꯔ ꯈꯤꯇꯪꯗꯤ, ꯍꯣꯏ, ꯌꯥꯝ ꯀꯟꯅ ꯆꯤꯟꯗ꯭ꯔꯒꯁꯨ ꯈꯔꯗꯤ ꯑꯗꯨꯝ ꯁꯣꯜꯗꯔꯗꯤ ꯈꯔꯗꯤ ꯏꯟꯅꯕ ꯇꯥꯔꯦꯀꯣ꯫ ꯑꯗꯣ ꯁꯤꯗ 12 ꯚꯣꯜꯠꯀꯤ ꯆꯥꯔꯖꯤꯡ ꯄꯣꯏꯟ ꯑꯃ ꯄꯤꯔꯦ, ꯑꯗꯒꯤ ꯍꯥꯞꯅꯅꯕ ꯑꯗꯒꯤ ꯈꯔ ꯂꯩꯔꯦ꯫ ꯑꯗꯨꯒ ꯁꯤꯗꯤ ꯍꯝꯁꯦ ꯑꯝꯇ ꯌꯥꯎꯗ꯭ꯔꯦ, ꯑꯗꯣ ꯐ꯭ꯔꯤꯂꯤ ꯃꯨꯚꯃꯦꯟ ꯇꯧꯕꯗ ꯌꯥꯝꯅ ꯏꯖꯤꯂꯤ ꯅꯨꯡꯉꯥꯏꯅ ꯃꯤꯗꯜ ꯄꯦꯁꯦꯟꯖꯔꯒꯤꯁꯨ ꯌꯥꯝ ꯅꯨꯡꯉꯥꯏꯅ ꯐꯝꯕ ꯌꯥꯒꯅꯤꯀꯣ꯫ ꯁꯤ ꯏꯟꯖꯤꯟ ꯍꯣꯜꯗꯔ ꯁꯤ ꯂꯩꯖꯔꯦꯀꯣ꯫ ꯑꯗꯩ ꯈꯨꯠꯀꯤ ꯄꯥꯏꯐꯝ ꯈꯣꯠꯐꯝꯁꯨ ꯁꯤ ꯂꯩꯔꯦ꯫ ꯑꯗꯨꯒ ꯗ꯭ꯔꯥꯏꯚꯔ ꯁꯤꯒꯤ ꯁꯤꯁꯨ ꯍꯥꯏꯠ ꯑꯦꯗꯖꯁꯃꯦꯟꯁꯨ ꯁꯤꯁꯨ ꯑꯗꯨꯝ ꯌꯥ ꯃꯥꯜꯂꯦꯀꯣ꯫ ꯁꯤ ꯑꯞ ꯗꯥꯎꯟꯁꯦ, ꯁꯤꯒꯤꯁꯦ, ꯁꯤꯠ ꯕꯦꯜꯠꯁꯦ꯫ ꯑꯗꯣ ꯑꯩ ꯍꯧꯖꯤꯛ ꯁꯤꯗꯒꯤ ꯑꯃꯨꯛ ꯃꯅꯤꯡ ꯀꯥꯕꯒꯤꯗꯣ ꯑꯩ ꯑꯃꯨꯛ ꯎꯠꯆꯔꯛꯀꯦ, ꯀꯃꯥꯏꯅ ꯀꯥꯒꯗꯒꯦ ꯑꯗꯣꯀꯣ꯫ ꯑꯩꯁꯦ ꯁꯤꯗꯒꯤ ꯑꯃꯨꯛ ꯃꯅꯤꯡꯂꯣꯝꯗ ꯑꯃꯨꯛ ꯀꯥꯔ ꯌꯦꯡꯁꯦꯕꯀꯣ꯫ ꯁꯤ ꯂꯩꯔꯦꯅꯀꯣ, ꯊꯣꯡꯁꯦ ꯑꯗꯨꯝ ꯐꯖꯅ ꯋꯥꯏꯠ ꯑꯣꯏꯔꯦꯀꯣ꯫ ꯑꯗꯣ ꯁꯤꯗꯩ ꯁꯤꯒꯤꯁꯦ ꯄꯥꯏꯔꯅꯤ, ꯁꯤ ꯄꯨꯜ ꯇꯧꯗꯣꯏꯅꯦꯕ꯫ ꯁꯤ ꯁꯨꯃꯥꯏꯅ ꯁꯤꯗ ꯆꯤꯡꯕ ꯀꯥꯟꯗ ꯁꯤ ꯇꯥꯈ꯭ꯔꯅꯦꯕꯀꯣ꯫ ꯑꯗꯨꯒ ꯁꯤꯁꯦ ꯁꯨꯃꯥꯏꯅ ꯃꯃꯥꯡꯗ ꯈꯤꯇꯪ ꯁꯨꯃꯥꯏꯅ ꯏꯟꯕꯁꯨ ꯑꯃꯨꯛ ꯌꯥꯅꯦꯕꯀꯣ꯫ ꯑꯗꯣ ꯁꯤꯒꯤꯁꯦ ꯁꯤꯗꯩꯗ ꯑꯩꯈꯣꯏ ꯃꯃꯥꯡꯗ ꯏꯜꯂꯒ ꯁꯤꯗꯩꯗ ꯀꯥꯗꯣꯏꯅꯦꯕꯀꯣ꯫ ꯑꯗꯣ ꯁꯤꯁꯨ ꯌꯥꯝꯅ ꯑꯗꯨꯝ ꯖꯒꯥꯁꯦ ꯑꯩꯈꯣꯏ ꯌꯥꯝ ꯇꯥꯏꯠ ꯑꯣꯏꯕ ꯑꯗꯨꯁꯨ ꯌꯥꯝ ꯀꯟꯅ ꯑꯣꯏꯗꯦꯀꯣ꯫ ꯑꯗꯨꯝ ꯀꯥꯈꯠꯂꯛꯀꯦꯀꯣ꯫ ꯑꯗꯣ ꯁꯤꯒꯤ ꯃꯅꯤꯡꯒꯤ ꯁꯤ ꯔꯣꯁꯤꯗꯗꯤ ꯑꯩꯒꯤ ꯅꯤ ꯔꯨꯝꯁꯦ ꯑꯣꯜꯃꯣꯁ ꯇꯆ, ꯍꯥꯏꯕꯗꯤ ꯌꯥꯝꯅ ꯃꯔꯥꯡ ꯀꯥꯏꯅ ꯂꯩꯕꯗꯨꯗꯤ ꯑꯩꯈꯣꯏ ꯁꯤꯒꯤ ꯀꯩꯅꯣꯁꯤꯒ ꯌꯦꯡꯅꯕꯗ ꯃꯔꯥꯡ ꯀꯥꯏꯅ ꯂꯩꯕꯗꯨꯗꯤ ꯑꯣꯏꯗ꯭ꯔꯦ꯫ ꯑꯗꯨꯕꯨ ꯁꯤꯁꯦ ꯈꯤꯇꯪ ꯃꯃꯥꯡꯗ ꯏꯟꯈꯠꯂꯀꯥꯟꯗꯗꯤ ꯑꯗꯨꯝ ꯈꯤꯇꯪꯗꯤ ꯐꯪꯅꯤ, ꯃꯃꯥꯡꯗ ꯑꯗꯨꯝ ꯒꯦꯞ ꯌꯥꯝ ꯂꯩꯔꯤꯕꯀꯣ꯫ ꯑꯗꯣ ꯁꯤꯐꯥꯎ ꯑꯗꯨꯝ ꯑꯩ ꯑꯗꯨꯝ ꯁꯤ ꯁꯨꯃꯥꯏꯅ ꯑꯃ ꯂꯩꯔꯤꯕꯀꯣ꯫ ꯑꯗꯣ ꯁꯤꯗꯁꯨ ꯑꯗꯨꯝ ꯍꯦꯠ ꯔꯨꯝꯁꯦ ꯑꯗꯨꯝ ꯐꯖꯅ ꯂꯩꯔꯤꯕꯀꯣ꯫ ꯑꯗꯣ ꯑꯗꯨꯅ ꯁꯤꯗꯩꯗꯁꯨ ꯑꯩꯈꯣꯏ ꯃꯅꯤꯡꯁꯤꯗꯗꯤ ꯑꯩꯈꯣꯏ ꯃꯤ ꯑꯅꯤꯗꯒꯤꯗꯤ ꯍꯦꯟꯅ ꯐꯝꯕꯗꯤ ꯅꯨꯡꯉꯥꯏꯔꯔꯣꯏꯀꯣ, ꯍꯥꯏꯕꯗꯤ ꯈꯤꯇꯪ ꯇꯥꯏꯠ ꯑꯣꯏꯔꯅꯦꯕꯀꯣ꯫ ꯍꯥꯏꯗꯤ ꯁꯤꯒꯤ ꯀꯩꯅꯣꯁꯦ ꯂꯥꯛꯄꯁꯤ ꯁꯤꯗꯩꯗ ꯑꯩꯈꯣꯏ ꯀꯞ ꯍꯣꯜꯗꯔ ꯂꯩꯔꯅꯤ, ꯁꯣꯝꯗꯁꯨ ꯀꯞ ꯍꯣꯜꯗꯔ ꯂꯩꯔꯅꯤꯀꯣ꯫ ꯁꯨꯃꯥꯏꯅ ꯄꯤꯌꯦꯕꯀꯣ ꯑꯩꯈꯣꯏ ꯂꯥꯁ ꯄꯦꯁꯦꯟꯖꯔꯒꯤ ꯀꯩꯅꯣꯁꯦ꯫ ꯁꯤꯠ ꯕꯦꯜꯠꯁꯨ ꯂꯩꯖꯔꯦ, ꯑꯗꯨꯒ ꯍꯦꯠ ꯔꯦꯁꯁꯨ ꯂꯣꯏꯅꯃꯛ ꯑꯅꯤꯃꯛ ꯄꯤꯌꯦꯕꯀꯣ ꯁꯤꯗ꯫ ꯑꯗꯨꯅꯦ, ꯑꯗꯨꯒ ꯆꯥꯔꯖꯤꯡ ꯄꯣꯏꯟ ꯑꯃꯁꯨ ꯁꯤꯗꯩꯗ ꯄꯤꯔꯦ꯫ ꯑꯗꯣ ꯃꯅꯤꯡꯒꯤꯅ ꯃꯈꯣꯏ ꯃꯅꯤꯡꯁꯦ ꯑꯩꯈꯣꯏꯒꯤ ꯃꯃꯥꯡꯒ ꯌꯦꯡꯅꯕꯗꯗꯤ ꯁꯤꯅ ꯈꯤꯇꯪꯗꯤ ꯇꯥꯏꯠꯇꯤ ꯑꯣꯏ, ꯑꯗꯨꯕꯨ ꯇꯣꯡꯕꯗꯤ ꯑꯗꯨꯝ ꯌꯥꯏꯑꯕꯀꯣ꯫ ꯑꯗꯨꯅ ꯁꯤꯅꯤ ꯑꯩꯈꯣꯏꯒꯤ ꯁꯝꯂꯞꯄ ꯔꯨꯃꯤꯌꯣꯟꯒꯤ ꯍꯥꯏꯕ ꯇꯥꯔꯦ꯫ ꯑꯗꯣ ꯑꯩ ꯍꯥꯏꯐꯦꯠ ꯀꯨꯝꯊꯔꯛꯈꯤꯒꯦ꯫ ꯑꯗꯨꯒ ꯁꯤꯁꯦ ꯑꯩꯈꯣꯏꯒꯤ, ꯁꯤꯅ ꯑꯩꯈꯣꯏꯒꯤ ꯃꯅꯤꯡꯗꯒꯤ, ꯃꯅꯤꯡ ꯁꯤꯠꯇꯒꯤ, ꯃꯤꯗꯜ ꯁꯤꯠꯇꯒꯤ ꯍꯥꯏꯕ ꯇꯥꯔꯦ, ꯃꯤꯗꯜ ꯁꯤꯠꯇꯒꯤ ꯌꯦꯡꯉꯛꯄꯗ ꯁꯨꯃꯥꯏꯅ ꯎꯒꯅꯤꯀꯣ꯫ ꯑꯗꯣꯝꯒꯤ ꯐꯦꯃꯤꯂꯤꯁꯦ ꯌꯥꯝꯅ, ꯍꯥꯏꯗꯤ, 5, 6 ꯃꯦꯝꯕꯔ, 7 ꯐꯥꯎ ꯑꯣꯏꯔꯒꯗꯤ ꯍꯥꯏꯔꯤꯕ ꯒꯥꯔꯤꯁꯤ ꯀꯟꯁꯤꯗꯔ ꯇꯧꯕꯗ ꯑꯗꯨꯝ ꯌꯥꯒꯅꯤꯀꯣ꯫ ꯃꯔꯝꯗꯤ ꯂꯣ ꯕꯖꯦꯠꯇ ꯍꯥꯏꯕ ꯇꯥꯔꯦ, ꯐ꯭ꯔꯦꯟꯂꯤ ꯑꯣꯏꯕ, ꯕꯖꯦꯠ ꯐ꯭ꯔꯦꯟꯂꯤ ꯑꯣꯏꯕ ꯑꯩꯈꯣꯏꯒꯤ ꯒꯥꯔꯤꯗ ꯌꯦꯡꯉꯛꯄ ꯀꯥꯟꯗꯗꯤ ꯍꯥꯏꯔꯤꯕ ꯒꯥꯔꯤꯁꯤꯒꯤ ꯁꯤ ꯑꯣꯞꯁꯟꯁꯤ ꯅꯠꯇꯅ ꯑꯇꯣꯞꯄ ꯌꯦꯡꯉꯨ ꯀꯥꯟꯗ ꯊꯣꯏꯗꯣꯛꯅ ꯂꯩꯇꯕ꯭ꯔꯥ ꯍꯥꯏꯅ ꯈꯜꯂꯤ꯫ ꯂꯩꯗꯤ ꯂꯩ, ꯑꯗꯨꯕꯨ ꯃꯥꯒꯤ ꯏꯟꯖꯤꯟꯒꯤꯗ ꯌꯦꯡꯉꯛꯄ ꯀꯥꯟꯗ, ꯑꯗꯒꯤ ꯁꯥꯏꯖ ꯗꯥꯏꯃꯦꯟꯁꯟꯗ ꯌꯦꯡꯉꯛꯄ ꯀꯥꯟꯗ ꯑꯩꯈꯣꯏꯒꯤ ꯁꯤꯁꯤꯅ ꯈꯤꯇꯪ MPV ꯁꯦꯒꯃꯦꯟꯗ ꯍꯥꯏꯕ ꯇꯥꯔꯦ, ꯁꯤꯅ ꯈꯤꯇꯪ ꯐꯒꯗ꯭ꯔꯥ ꯍꯥꯏꯅ ꯈꯜꯂꯦꯀꯣ꯫ ꯁꯤꯁꯤꯅꯦ ꯑꯩꯈꯣꯏꯒꯤ ꯇꯣꯌꯣꯇꯥꯒꯤ ꯑꯩꯈꯣꯏꯒꯤ ꯔꯨꯃꯤꯌꯣꯟ, ꯑꯩꯈꯣꯏ 7 ꯁꯤꯇꯔ MPV ꯁꯦꯒꯃꯦꯟꯗꯀꯣ, ꯑꯩꯈꯣꯏꯒꯤ ꯕꯖꯦꯠ ꯐ꯭ꯔꯦꯟꯂꯤ ꯑꯣꯏꯕ ꯀꯥꯔ, ꯑꯩꯈꯣꯏ 7 ꯁꯤꯇꯔꯗ ꯑꯗꯨꯝ ꯀꯅꯥꯒꯨꯝꯕ ꯑꯩꯈꯣꯏ ꯐꯦꯃꯤꯂꯤ ꯈꯤꯇꯪ ꯆꯥꯎꯕ ꯍꯥꯏꯕ ꯇꯥꯔꯦ, ꯑꯗꯨꯒꯨꯝꯕꯒꯤ ꯑꯣꯏꯔꯒꯗꯤ ꯍꯥꯏꯔꯤꯕ ꯒꯥꯔꯤꯁꯤ ꯀꯟꯁꯤꯗꯔ ꯇꯧꯕꯗ ꯑꯩꯈꯣꯏꯒꯤ ꯀꯥꯏꯔꯣꯏꯗ꯭ꯔꯥ ꯍꯥꯏꯅ ꯈꯜꯂꯦꯀꯣ꯫ ꯑꯗꯣ ꯑꯗꯣꯝꯒꯤ ꯃꯣꯠꯁꯨ ꯍꯥꯏꯐꯦꯠ ꯐꯣꯡꯗꯣꯛꯄꯤꯔꯝꯃꯨꯀꯣ꯫